ꯑꯍꯥꯟꯕꯃꯛꯇꯗ ꯄꯨꯄꯨ ꯐꯣꯛ ꯇꯤꯚꯤꯕꯨ ꯃꯤꯠꯌꯦꯡ ꯇꯥꯕꯤꯔꯤꯕ ꯄꯨꯝꯅꯃꯛꯄꯨ ꯁꯣꯅꯝ ꯆꯅꯨꯅ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯑꯅꯧꯕ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯃꯨꯛ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩꯗ ꯈꯨꯡꯒꯪ ꯑꯃꯈꯛꯇ ꯕꯤꯡꯅꯝ ꯀꯧꯕ ꯌꯥꯝꯅ ꯄꯪꯕ ꯅꯨꯄꯥ ꯑꯃꯈꯛ ꯂꯩꯔꯝꯕ ꯑꯣꯏꯔꯦ꯫ ꯃꯍꯥꯛ ꯑꯁꯤ ꯃꯤꯑꯣꯏꯕꯒꯤ ꯍꯧꯅ ꯂꯣꯟꯆꯠ ꯁꯥꯖꯠꯅꯆꯤꯡꯕ ꯀꯔꯤꯃꯠꯇ ꯈꯪꯂꯝꯗꯦ꯫ ꯕꯤꯡꯅꯝꯒꯤ ꯄꯨꯟꯁꯤꯗꯤ ꯃꯌꯥꯝꯒ ꯇꯥꯏꯑꯣꯟꯅꯕꯅꯤ꯫ ꯍꯧꯅ ꯂꯣꯟꯆꯠ, ꯊꯧꯒꯜꯂꯣꯟ ꯕꯦꯕꯥꯔ ꯄꯨꯝꯅꯃꯛ ꯕꯤꯡꯅꯝꯗꯤ ꯈꯪꯂꯝꯗꯦ꯫ ꯀꯩꯔꯣꯜ ꯂꯩꯀꯥꯏꯗ ꯂꯩꯃꯤꯟꯅꯔꯤꯕ ꯃꯁꯨꯡ ꯃꯃꯥꯟꯅꯕ ꯑꯃꯗꯤ ꯃꯔꯤ ꯃꯇꯥ ꯐꯥꯎꯕ ꯕꯤꯡꯅꯝꯅ ꯃꯨꯟꯅ ꯈꯪꯂꯝꯗꯦ꯫ ꯀꯨꯏꯅ ꯅꯨꯄꯤ ꯅꯍꯥ ꯊꯤꯗꯅ ꯂꯩꯔꯝꯕꯗꯒꯤꯗꯤ ꯆꯍꯤꯁꯨ ꯐꯅ ꯌꯥꯝꯅ ꯌꯧꯁꯤꯜꯂꯝꯂꯦ꯫ ꯈꯨꯜ ꯑꯗꯨꯗ ꯂꯩꯕ ꯅꯨꯄꯤ ꯅꯍꯥ ꯀꯌꯥ ꯑꯃꯗꯤ ꯕꯤꯡꯅꯝꯒꯤ ꯑꯄꯪꯕꯗꯨ ꯎꯕꯗ ꯕꯤꯡꯅꯝꯒꯤ ꯅꯨꯄꯤ ꯑꯣꯏꯌꯨ ꯍꯥꯏꯕ ꯌꯥꯔꯝꯗꯦ꯫ ꯑꯗꯨꯕꯨ ꯂꯥꯏꯕꯛ ꯐꯕꯗꯒꯤ ꯈꯨꯜ ꯑꯗꯨꯗ ꯃꯥꯕꯨ ꯌꯥꯝꯅ ꯄꯥꯝꯖꯕꯤ ꯍꯩꯁꯤꯡꯕꯤ ꯅꯨꯄꯤ ꯑꯃꯈꯛꯇꯤ ꯂꯩꯔꯝꯃꯤ꯫ ꯕꯤꯡꯅꯝꯅ ꯑꯔꯣꯏꯕ ꯑꯣꯏꯅ ꯍꯩꯁꯤꯡꯂꯕꯤ ꯅꯨꯄꯤ ꯑꯗꯨꯗ ꯃꯥꯒꯤ ꯅꯨꯄꯤ ꯑꯣꯏꯕꯤꯌꯨ ꯍꯥꯏꯅ ꯍꯥꯏꯖꯔꯝꯃꯤ꯫ ꯃꯗꯨꯗ ꯍꯩꯁꯤꯡꯕꯤ ꯅꯨꯄꯤ ꯑꯗꯨꯅ ꯌꯥꯔꯛꯂꯝꯃꯤ ꯑꯃꯗꯤ ꯅꯨꯄꯤ ꯑꯗꯨꯅ ꯕꯤꯡꯅꯝꯗ ꯂꯨꯍꯣꯡꯗꯨꯅ ꯃꯈꯣꯏ ꯑꯅꯤ ꯌꯨꯝꯕꯥꯟꯕꯒꯤ ꯂꯝꯕꯤꯗ ꯈꯣꯡꯗꯥꯃꯤꯟꯅꯔꯝꯃꯤ꯫ ꯍꯩꯁꯤꯡꯕꯤ ꯅꯨꯄꯤ ꯑꯗꯨ ꯌꯨꯝꯕꯥꯟꯃꯤꯟꯅꯔꯕꯁꯨ ꯕꯤꯡꯅꯝꯗꯤ ꯊꯣꯏꯅ ꯑꯍꯣꯡꯕ ꯂꯩꯔꯝꯗꯦ꯫ ꯃꯍꯥꯛꯀꯤ ꯍꯥꯟꯅꯒꯤ ꯑꯄꯪꯕ ꯃꯇꯧꯗꯨ ꯑꯗꯨꯝ ꯎꯠꯇꯨꯅ ꯂꯩꯔꯝꯃꯤ꯫ ꯍꯩꯁꯤꯡꯂꯕꯤ ꯅꯨꯄꯤ ꯑꯗꯨꯅ ꯃꯍꯥꯛꯀꯤ ꯅꯨꯄꯥ ꯑꯁꯤ ꯄꯪꯉꯤ ꯈꯟꯗꯨꯅ ꯇꯥꯛꯄꯤꯕ ꯌꯥꯕ ꯇꯥꯛꯄꯤꯔꯝꯃꯤ꯫ ꯑꯗꯨꯕꯨ ꯇꯥꯛꯂꯤꯕ ꯃꯌꯥꯝ ꯑꯗꯨ ꯕꯤꯡꯅꯝꯗꯗꯤ ꯊꯣꯏꯅ ꯀꯥꯟꯅꯔꯝꯗꯦ꯫ ꯂꯧꯁꯤꯡ ꯂꯩꯕ ꯃꯤꯒꯤ ꯍꯧꯅꯕꯤ, ꯅꯨꯄꯤ ꯑꯗꯨꯅ ꯃꯥꯒꯤ ꯅꯨꯄꯥꯗ ꯇꯥꯛꯄꯤ ꯇꯝꯕꯤꯕ ꯃꯇꯝꯗ ꯑꯁꯥꯎꯕ ꯈꯛ ꯎꯠꯂꯝꯗꯦ꯫ ꯉꯁꯤ ꯈꯪꯗ꯭ꯔꯕꯁꯨ ꯍꯌꯦꯡꯗꯤ ꯁꯣꯏꯗꯅ ꯈꯪꯖꯔꯛꯀꯅꯤ ꯈꯟꯗꯨꯅ ꯃꯇꯝ ꯆꯨꯞꯄꯗ ꯅꯨꯄꯤ ꯑꯗꯨꯅ ꯃꯥꯒꯤ ꯃꯄꯨꯛꯅꯤꯡ ꯑꯗꯨ ꯐꯥꯊꯗꯨꯅ ꯂꯩꯔꯝꯃꯤ꯫ ꯑꯄꯪꯕ ꯃꯤ ꯆꯩꯕ ꯂꯨꯏ, ꯆꯩꯕ ꯍꯩꯇ꯭ꯔꯕꯗꯤ ꯁꯥꯎꯕ ꯊꯨꯕꯅ ꯃꯥꯡꯅ ꯇꯥꯛꯅꯕꯒꯤ ꯃꯁꯛ ꯑꯣꯏ ꯍꯥꯏꯕꯗꯨ ꯅꯨꯄꯤ ꯑꯗꯨꯅ ꯃꯨꯟꯅ ꯈꯪꯂꯝꯃꯤ꯫ ꯅꯨꯄꯤ ꯑꯗꯨꯒꯤ ꯏꯪ ꯇꯞꯄ ꯃꯇꯧꯗꯨ ꯎꯕꯗ ꯕꯤꯡꯅꯝꯅ ꯑꯌꯥꯝꯕ ꯃꯇꯝꯗ ꯅꯨꯄꯤ ꯑꯗꯨꯅ ꯍꯥꯏꯕ ꯏꯜꯂꯝꯃꯤ꯫ ꯅꯣꯡꯃ ꯅꯨꯄꯤ ꯑꯗꯨꯅ ꯃꯥꯒꯤ ꯅꯨꯄꯥ ꯕꯤꯡꯅꯝꯗ ꯑꯁꯨꯝꯅ ꯍꯥꯏꯔꯝꯃꯤ, "ꯁꯦ ꯁꯦ, ꯌꯦꯡꯉꯨꯁꯦ, ꯑꯩ ꯋꯥ ꯍꯥꯏꯒꯦ꯫ ꯅꯪꯅꯦ, ꯃꯤꯒ ꯋꯥꯔꯤ ꯁꯥꯟꯅꯕꯗ ꯐꯤꯡꯒꯠꯄ ꯌꯥꯗꯦꯀꯣ꯫ ꯒ꯭ꯌꯥꯟ ꯇꯥꯅ ꯇꯞꯅ ꯇꯞꯅ ꯍꯥꯏꯒꯗꯕꯅꯤ꯫" ꯕꯤꯡꯅꯝꯁꯨ ꯍꯣꯏ ꯍꯣꯏ ꯍꯥꯏꯗꯨꯅ ꯃꯥꯒꯤ ꯅꯨꯄꯤꯒꯤ ꯋꯥꯗꯨ ꯌꯥꯔꯝꯃꯤ꯫ ꯑꯁꯨꯝ ꯇꯧꯅ ꯀꯨꯝꯖꯥ ꯈꯔ ꯍꯧꯈꯤꯔꯝꯃꯤ꯫ ꯂꯦꯞꯇꯅ ꯆꯦꯜꯂꯛꯄ ꯃꯇꯝꯒꯤ ꯏꯆꯦꯜ ꯑꯣꯏꯕꯅ ꯕꯤꯡꯅꯝꯒꯤ ꯅꯨꯄꯤ ꯑꯗꯨ ꯑꯉꯥꯡ ꯅꯋꯥ ꯑꯃ ꯅꯥꯎꯄꯨꯔꯝꯃꯤ꯫ ꯀꯨꯝ ꯊꯥ ꯁꯨꯖꯤꯜꯂꯛꯂꯕꯗ ꯕꯤꯡꯅꯝꯒꯤ ꯅꯨꯄꯤ ꯑꯗꯨ ꯃꯆꯥꯅꯨꯄꯥ ꯑꯃꯁꯨ ꯄꯣꯛꯂꯝꯃꯤ꯫ ꯃꯄꯥ ꯑꯃ ꯑꯣꯏꯔꯕꯁꯨ ꯕꯤꯡꯅꯝꯗꯤ ꯃꯄꯥ ꯑꯃ ꯑꯣꯏꯕꯒꯤ ꯗꯥꯏꯇ ꯑꯗꯨ ꯃꯁꯛ ꯈꯪꯂꯝꯗꯦ꯫ ꯃꯉꯣꯟꯗꯗꯤ ꯃꯆꯥꯅꯨꯄꯥ ꯑꯗꯨ ꯄꯣꯛꯂꯕꯁꯨ ꯄꯣꯛꯇ꯭ꯔꯕꯁꯨ ꯈꯦꯠꯅꯕ ꯍꯥꯏꯕꯗꯨ ꯀꯔꯤꯁꯨ ꯂꯩꯔꯝꯗꯦ꯫ ꯃꯗꯨ ꯄꯨꯝꯅꯃꯛꯇꯨ ꯕꯤꯡꯅꯝꯒꯤ ꯅꯨꯄꯤꯅ ꯃꯨꯟꯅ ꯈꯪꯂꯝꯃꯤ꯫ ꯑꯄꯤꯛꯄ ꯃꯆꯥ ꯑꯗꯨ ꯌꯣꯛꯄꯒꯤ ꯗꯥꯏꯇ ꯑꯗꯨ ꯅꯨꯄꯤ ꯑꯗꯨꯅ ꯂꯧꯔꯝꯃꯤ꯫ ꯕꯤꯡꯅꯝꯅ ꯄꯪꯕꯁꯤ ꯑꯉꯛꯄ ꯐꯪꯅ ꯄꯪꯂꯝꯃꯤ꯫ ꯑꯄꯤꯛꯄ ꯃꯆꯥ ꯑꯗꯨꯅ ꯑꯔꯥꯝ ꯈꯧꯔꯥꯡꯗꯨꯅ ꯀꯞꯂꯛꯄ ꯃꯇꯝꯗ ꯕꯤꯡꯅꯝꯗꯤ ꯀꯔꯤꯁꯨ ꯈꯪꯂꯝꯗꯦ꯫ "ꯃꯁꯤꯒꯤ ꯑꯉꯥꯡ ꯑꯁꯤ ꯁꯨꯡꯋꯥ ꯋꯥꯗꯕ꯭ꯔꯥ ꯈꯪꯗꯦ꯫ ꯃꯁꯤ ꯐꯖꯅ ꯀꯞꯄꯤꯍꯦ꯫ ꯄꯣꯛꯄꯗꯁꯨ ꯀꯞꯄ ꯀꯞꯄꯒ ꯑꯗꯨꯝ ꯂꯥꯛꯂꯕꯅꯤ꯫ ꯃꯁꯤ ꯃꯥꯒꯤ ꯍꯩꯅꯕꯤ ꯑꯣꯏꯔꯝꯅꯤ" ꯍꯥꯏꯔꯝꯂꯒ ꯕꯤꯡꯅꯝꯗꯨ ꯀꯔꯤꯁꯨ ꯊꯧꯁꯥꯔꯝꯗꯅ ꯀꯣꯏꯕ ꯆꯠꯊꯣꯛꯈꯤꯔꯝꯃꯤ꯫ ꯑꯁꯨꯝ ꯇꯧꯅ ꯕꯤꯡꯅꯝ ꯃꯥꯒꯤ ꯅꯨꯄꯤ ꯑꯃꯗꯤ ꯑꯄꯤꯛꯄ ꯃꯆꯥ ꯃꯈꯣꯏ ꯑꯍꯨꯝꯗꯨ ꯅꯨꯡꯉꯥꯏꯅ ꯄꯥꯜꯂꯝꯃꯤ꯫ ꯃꯤꯑꯣꯏꯕꯅ ꯅꯤꯡꯕꯅ ꯑꯃ, ꯑꯗꯨꯒ ꯂꯥꯏꯕꯛꯇ ꯇꯝꯕꯅ ꯑꯃ ꯍꯥꯏꯕꯗꯨꯅꯤ꯫ ꯕꯤꯡꯅꯝꯒꯤ ꯑꯄꯤꯛꯄ ꯃꯆꯥ ꯑꯗꯨꯁꯨ ꯊꯥ 6 ꯁꯨꯔꯛꯄ ꯃꯇꯝꯗ ꯂꯥꯌꯦꯡꯕ ꯉꯝꯗ꯭ꯔꯕ ꯁꯥꯊꯤꯔꯕ ꯑꯅꯥꯕ ꯑꯃꯅ ꯅꯥꯗꯨꯅ ꯑꯄꯤꯛꯄ ꯃꯆꯥ ꯑꯗꯨ ꯂꯩꯈꯤꯔꯝꯗꯦ꯫ ꯃꯆꯥ ꯑꯗꯨꯅ ꯂꯩꯈꯤꯗ꯭ꯔꯕꯗ ꯕꯤꯡꯅꯝꯒꯤ ꯅꯨꯄꯤ ꯑꯗꯨꯗꯤ ꯌꯥꯝꯅ ꯀꯞꯆꯔꯝꯃꯤ꯫ ꯑꯗꯨꯕꯨ ꯑꯄꯤꯛꯄ ꯃꯆꯥ ꯑꯗꯨꯅ ꯂꯩꯈꯤꯗ꯭ꯔꯕꯁꯨ ꯕꯤꯡꯅꯝꯗꯤ ꯍꯥꯟꯅꯒꯨꯝꯅ ꯑꯍꯣꯡꯕ ꯑꯃꯠꯇ ꯂꯩꯔꯝꯗꯦ꯫ ꯃꯤꯑꯣꯏꯕꯅ ꯄꯪꯒꯦ ꯍꯥꯏꯅ ꯄꯪꯈ꯭ꯔꯕꯗꯤ ꯎꯄꯥꯏ ꯂꯩꯇꯦ ꯍꯥꯏꯕꯗꯨꯅꯤ꯫ ꯕꯤꯡꯅꯝꯗꯨ ꯄꯪꯃꯟꯕꯅ ꯃꯆꯥꯒꯤ ꯅꯨꯡꯁꯤꯕ ꯑꯗꯨ ꯀꯔꯤꯃꯠꯇ ꯃꯁꯛ ꯈꯪꯂꯝꯗꯦ꯫ ꯀꯞꯂꯤꯕ ꯃꯥꯒꯤ ꯅꯨꯄꯤꯗꯨ ꯑꯣꯟꯁꯤꯟꯗꯨꯅ ꯑꯁꯨꯝꯅ ꯍꯥꯏꯔꯛꯏ, "ꯀꯞꯄ ꯇꯣꯛꯑꯣꯍꯦ ꯅꯨꯄꯤ, ꯑꯩꯈꯣꯏꯒꯤ ꯑꯉꯥꯡꯗꯣ ꯃꯥꯅꯅꯦ ꯀꯞꯅꯤꯡꯗꯅ ꯄꯪꯀꯞꯇ ꯀꯞꯄ, ꯑꯗꯨꯃꯥꯏꯅꯅꯦ ꯃꯥꯁꯨ ꯁꯤꯅꯤꯡꯗꯅꯅꯦ ꯁꯤꯕ ꯑꯣꯏꯔꯝꯅꯤꯕ꯫ ꯑꯗꯣ ꯃꯥ ꯃꯇꯝ ꯈꯔ ꯑꯗꯨꯝ ꯁꯤꯖꯔꯁꯅꯨꯕ, ꯍꯌꯦꯡꯅꯦ ꯁꯤꯕ ꯇꯜꯂꯒ ꯌꯨꯝꯗ ꯑꯃꯨꯛ ꯃꯥꯏꯅ ꯂꯥꯛꯆꯔꯁꯅꯤ꯫" ꯕꯤꯡꯅꯝꯅ ꯉꯥꯡꯊꯣꯔꯛꯄ ꯃꯌꯥꯝ ꯑꯗꯨꯗ ꯃꯥꯒꯤ ꯅꯨꯄꯤ ꯑꯗꯨꯗꯤ ꯀꯔꯤꯁꯨ ꯈꯜꯂꯝꯗꯦ꯫ ꯑꯄꯪꯕ ꯅꯨꯄꯥꯗ ꯃꯁꯥꯅ ꯌꯥꯅ ꯌꯨꯝ ꯄꯥꯜꯂꯨꯕꯅꯤꯅ ꯃꯔꯥꯏꯕꯛꯀꯤꯅꯤ ꯍꯥꯏꯗꯨꯅ ꯅꯨꯄꯤ ꯑꯗꯨꯅ ꯈꯟꯖꯔꯝꯃꯤ꯫ ꯍꯧꯖꯤꯛꯇꯤ ꯑꯉꯥꯡ ꯑꯗꯨ ꯂꯩꯇ꯭ꯔꯕꯅꯤꯅ ꯃꯄꯥ ꯑꯃꯒꯤ ꯗꯥꯏꯇ ꯂꯧꯗꯨꯅ ꯇꯨꯔꯦꯜ ꯃꯄꯥꯜꯗ ꯄꯨꯗꯨꯅ ꯐꯨꯝꯖꯤꯜꯂꯨꯔꯣ ꯍꯥꯏꯗꯨꯅ ꯅꯨꯄꯤ ꯑꯗꯨꯅ ꯕꯤꯡꯅꯝꯗ ꯍꯥꯏꯔꯝꯃꯤ꯫ ꯕꯤꯡꯅꯝꯁꯨ ꯍꯣꯏ ꯍꯣꯏ ꯐꯨꯝꯖꯤꯜꯂꯨꯔꯒꯦ ꯍꯥꯏꯗꯨꯅ ꯑꯉꯥꯡ ꯑꯗꯨꯕꯨ ꯄꯨꯗꯨꯅ ꯆꯠꯈ꯭ꯔꯦ꯫ ꯃꯥꯒꯤ ꯅꯨꯄꯤꯅ ꯑꯁꯨꯝꯅ ꯈꯜꯍꯧꯏ, "ꯀꯔꯤ ꯅꯨꯄꯥꯅꯣꯅꯦ ꯃꯁꯤꯕꯣ? ꯑꯁꯨꯛ ꯄꯪꯕꯁꯤꯕꯣ? ꯑꯩꯁꯦ ꯑꯣꯟꯊꯣꯛꯅ ꯋꯥꯗꯧꯔꯤꯗꯀꯣ꯫" ꯑꯁꯨꯝ ꯇꯧꯅ ꯊꯋꯥꯏ ꯌꯥꯎꯗ꯭ꯔꯕ ꯃꯆꯥ ꯑꯗꯨ ꯄꯨꯗꯨꯅ ꯂꯥꯛꯂꯝꯃꯤ꯫ ꯂꯝꯕꯤꯗ ꯕꯤꯡꯅꯝꯗꯨ ꯋꯥꯔꯦ ꯍꯥꯏꯗꯨꯅ ꯎꯖꯥꯎ ꯑꯃꯒꯤ ꯃꯈꯥꯗ ꯉꯥꯏꯍꯥꯛ ꯄꯣꯊꯥꯔꯝꯃꯤ꯫ "ꯑꯁ, ꯑꯣꯟꯊꯣꯛꯅꯁꯨ ꯁꯥꯈ꯭ꯔꯦꯗ, ꯌꯥꯝꯅ ꯋꯥꯔꯦ꯫" ꯑꯗꯨꯝꯅ ꯑꯉꯥꯡ ꯑꯗꯨ ꯃꯈꯥꯗ ꯊꯝꯈ꯭ꯔꯒ ꯃꯥꯅ ꯅꯨꯡꯉꯥꯏꯅ ꯇꯨꯝꯗꯨꯅ ꯂꯩꯊꯣꯛꯂꯝꯃꯤ꯫ ꯃꯇꯝ ꯈꯔ ꯇꯨꯝꯊꯔꯨꯔꯕ ꯇꯨꯡꯗ ꯕꯤꯡꯅꯝꯗꯨ ꯃꯤꯀꯞ ꯊꯣꯛꯂꯛꯏ꯫ ꯑꯗꯨꯒ ꯍꯟꯅ ꯌꯦꯡꯗꯅ ꯑꯉꯥꯡ ꯑꯗꯨꯕꯨ ꯂꯧꯈꯠꯂꯝꯃꯤ꯫ ꯑꯗꯨꯕꯨ ꯑꯉꯥꯡ ꯑꯗꯨꯒꯤ ꯃꯍꯨꯠꯇ ꯎꯀꯛ ꯑꯃ ꯑꯣꯏꯅ ꯂꯧꯈꯠꯂꯝꯃꯤ꯫ ꯕꯤꯡꯅꯝꯗꯤ ꯃꯥꯒꯤ ꯍꯧꯅꯕꯤ ꯃꯥꯅ ꯄꯥꯏꯔꯤꯕ ꯄꯣꯠꯇꯨ ꯀꯔꯤꯅꯣ ꯍꯥꯏꯕ ꯐꯥꯎꯕ ꯍꯟꯅ ꯌꯦꯡꯗꯅ ꯎꯀꯛ ꯑꯗꯨ ꯑꯉꯥꯡ ꯑꯗꯨꯅꯤ ꯈꯜꯂꯗꯨꯅ ꯄꯨꯈꯤꯔꯝꯃꯤ꯫ ꯍꯟꯅ ꯌꯦꯡꯕ ꯇꯧꯗꯅ ꯕꯤꯡꯅꯝꯅ ꯑꯉꯥꯡꯅꯤ ꯈꯟꯗꯨꯅ ꯎꯀꯛ ꯑꯗꯨ ꯂꯩꯅꯨꯡꯗ ꯐꯨꯝꯖꯤꯜꯂꯝꯃꯤ꯫ ꯕꯤꯡꯅꯝꯅ ꯌꯨꯝ ꯌꯧꯅꯕ ꯍꯜꯂꯛꯄꯒꯤ ꯂꯝꯕꯤꯗ ꯉꯁꯥꯏ ꯃꯍꯥꯛꯅ ꯂꯪꯊꯣꯛꯂꯝꯕ ꯃꯍꯥꯛꯀꯤ ꯃꯆꯥ ꯑꯗꯨ ꯑꯃꯨꯛꯀ ꯊꯦꯡꯅꯔꯝꯃꯤ꯫ ꯑꯁꯤꯕ ꯑꯉꯥꯡ ꯑꯗꯨ ꯎꯕꯗ ꯃꯍꯥꯛꯅ ꯑꯁꯨꯝꯅ ꯈꯜꯂꯝꯃꯤ, "ꯑꯦ, ꯃꯤꯗꯤ ꯑꯁꯤꯕ ꯃꯆꯥꯁꯤꯡꯁꯦ ꯑꯃꯠꯇ ꯐꯨꯝꯗꯦꯅꯦ, ꯂꯝꯕꯤꯗꯒ ꯑꯗꯨꯝ ꯂꯪꯊꯣꯛꯅꯕ ꯖꯥꯠꯅꯤꯅꯦ꯫ ꯃꯁꯤꯒꯤ ꯅꯨꯄꯤꯁꯦ ꯑꯩꯉꯣꯟꯗ ꯀꯥꯟꯅꯗꯕꯗ ꯌꯥꯝꯅ ꯋꯥꯍꯜꯂꯦ꯫" ꯃꯍꯥꯛꯅ ꯊꯦꯡꯅꯔꯤꯕ ꯑꯉꯥꯡ ꯑꯁꯤ ꯉꯁꯥꯏ ꯃꯍꯥꯛꯅ ꯂꯪꯊꯣꯛꯂꯝꯕ ꯃꯍꯥꯛꯀꯤ ꯑꯁꯤꯕ ꯃꯆꯥꯗꯨꯅꯤ ꯍꯥꯏꯕ ꯕꯤꯡꯅꯝꯅ ꯈꯪꯖꯔꯝꯗꯦ꯫ ꯕꯤꯡꯅꯝꯅ ꯃꯍꯥꯛꯀꯤ ꯅꯨꯄꯤꯕꯨ ꯌꯥꯝꯅ ꯁꯥꯎꯅꯤꯡꯂꯝꯃꯤ꯫ ꯃꯤ ꯑꯇꯩꯅ ꯇꯧꯅꯕꯒꯨꯝ ꯃꯈꯣꯏꯒꯤ ꯑꯁꯤꯕ ꯃꯆꯥ ꯑꯗꯨꯁꯨ ꯂꯝꯕꯤꯗ ꯂꯪꯊꯣꯛꯂꯒ ꯂꯣꯏꯔꯦ, ꯀꯥꯟꯅꯗꯕꯗ ꯃꯉꯣꯟꯗ ꯍꯦꯟꯅ ꯊꯕꯛ ꯄꯤ, ꯌꯨꯝ ꯌꯧꯔꯒ ꯆꯩꯔꯒꯦ ꯍꯥꯏꯗꯨꯅ ꯕꯤꯡꯅꯝꯗꯨ ꯄ꯭ꯔꯞ ꯄ꯭ꯔꯞ ꯃꯌꯨꯝꯗ ꯂꯥꯛꯂꯦ꯫ ꯕꯤꯡꯅꯝꯅ ꯂꯥꯛꯄꯗ ꯃꯥꯒꯤ ꯅꯨꯄꯤ ꯑꯗꯨꯗꯤ ꯑꯗꯨꯃꯛ ꯀꯞꯇꯨꯅ ꯂꯩꯔꯝꯂꯦ꯫ ꯃꯗꯨ ꯎꯕꯗ ꯕꯤꯡꯅꯝꯅ ꯑꯁꯨꯝꯅ ꯍꯥꯏꯔꯛꯏ, "ꯀꯞꯀꯅꯨꯍꯦ ꯅꯨꯄꯤ, ꯀꯩꯁꯨ ꯀꯥꯟꯅꯗꯕꯗ ꯅꯪꯅ ꯄꯪꯀꯞꯇ ꯀꯞꯄꯤ꯫ ꯃꯤꯗꯤꯅꯦ, ꯃꯆꯥ ꯑꯁꯤꯕ ꯀꯥꯇꯣ ꯂꯝꯕꯤꯗ ꯄꯪꯂꯪꯗ ꯂꯪꯊꯣꯛꯏ꯫ ꯅꯪ ꯈꯛꯇꯅꯤ ꯑꯩꯉꯣꯟꯗ ꯐꯨꯝꯖꯤꯜꯂꯨꯆꯣ, ꯐꯨꯝꯖꯤꯜꯂꯨꯆꯣ ꯍꯥꯏꯔꯤꯁꯦ꯫ ꯍꯧꯖꯤꯛꯁꯨꯅꯦ, ꯑꯩꯅ ꯂꯝꯕꯤꯗ ꯍꯜꯂꯛꯄꯗ ꯃꯤꯅ ꯍꯨꯟꯗꯣꯛꯂꯝꯕ ꯑꯉꯥꯡ ꯑꯗꯣ ꯑꯗꯨꯃꯛ ꯇꯥꯗꯨꯅ ꯑꯥꯗ ꯂꯩꯍꯧꯕꯅꯤ꯫" ꯕꯤꯡꯅꯝꯒꯤ ꯋꯥꯗꯨ ꯇꯥꯕꯗ ꯅꯨꯄꯤꯗꯨ ꯍꯦꯟꯅ ꯍꯦꯟꯅ ꯆꯤꯡꯅꯔꯝꯃꯤ꯫ "ꯑꯣ, ꯀꯔꯤꯅꯣ ꯅꯪꯅ ꯍꯥꯏꯔꯤꯕꯗꯨꯕꯣ? ꯁꯣꯏꯗꯅꯃꯛꯀꯤ ꯑꯉꯥꯡ ꯑꯗꯣ ꯅꯍꯥꯛꯅ ꯂꯝꯕꯤꯗ ꯍꯨꯟꯗꯣꯛꯂꯝꯕ ꯁꯣꯏꯔꯔꯣꯏ꯫" ꯋꯥꯍꯩꯗꯣ ꯍꯥꯏꯔꯝꯂꯒ ꯂꯝꯕꯤꯗ ꯑꯃꯨꯛꯇ ꯌꯦꯡꯂꯨꯒꯦ ꯍꯥꯏꯗꯨꯅ ꯕꯤꯡꯅꯝ ꯄꯨꯔꯒ ꯂꯝꯕꯤꯗ ꯅꯨꯄꯤ ꯑꯗꯨ ꯂꯥꯛꯂꯝꯃꯤ꯫ ꯑꯉꯥꯡꯗꯨ ꯃꯥꯒꯤ ꯅꯨꯄꯥꯅ ꯄꯨꯕꯗ ꯁꯣꯏꯗꯅ ꯂꯝꯕꯤꯗ ꯇꯥꯍꯧꯔꯝꯂꯅꯤ ꯍꯥꯏꯔꯗꯨꯅ ꯂꯥꯛꯂꯤꯕꯅꯤ꯫ ꯑꯉꯥꯡ ꯑꯗꯨꯅ ꯇꯥꯗꯨꯅ ꯂꯩꯔꯤꯕꯗꯨ ꯕꯤꯡꯅꯝꯒꯤ ꯅꯨꯄꯤꯅ ꯎꯔꯝꯃꯤ꯫ "ꯂꯝꯕꯤꯗ ꯇꯥꯔꯤꯕ ꯑꯉꯥꯡ ꯑꯁꯤ ꯃꯤꯒꯤ ꯃꯆꯥ ꯅꯠꯇꯦ, ꯑꯩꯈꯣꯏꯒꯤ ꯏꯆꯥꯅꯤ꯫ ꯅꯪꯅ ꯂꯝꯕꯤ ꯆꯠꯄꯗ ꯁꯣꯏꯗꯅ ꯇꯥꯍꯧꯕ ꯑꯣꯏꯔꯝꯒꯅꯤ꯫ ꯑꯉꯥꯡ ꯑꯁꯤ ꯈꯨꯟꯒꯠꯂꯒ ꯇꯨꯔꯦꯜ ꯇꯣꯔꯕꯥꯜ ꯑꯃꯗ ꯑꯃꯨꯛꯇ ꯄꯨꯔꯒ ꯆꯠꯂꯨ" ꯍꯥꯏꯗꯨꯅ ꯕꯤꯡꯅꯝꯒꯤ ꯅꯨꯄꯤꯅ ꯕꯤꯡꯅꯝꯗ ꯍꯥꯏꯔꯝꯃꯤ꯫ ꯑꯁꯨꯝ ꯇꯧꯅ ꯅꯨꯄꯤ ꯑꯗꯨꯅ ꯁꯤꯟꯗꯨꯅ ꯂꯩꯈꯤꯗ꯭ꯔꯕ ꯃꯆꯥꯅꯨꯄꯥ ꯑꯗꯨ ꯇꯨꯔꯦꯜꯒꯤ ꯃꯄꯥꯜꯗ ꯐꯨꯝꯖꯤꯟꯈꯤꯔꯝꯃꯤ꯫ ꯃꯇꯝ ꯁꯥꯡꯅ ꯌꯨꯝ ꯄꯥꯟꯃꯤꯟꯅꯔꯛꯄꯗ ꯅꯨꯄꯤꯗꯨꯅ ꯗꯥꯏꯇ ꯑꯗꯨꯝ ꯂꯧꯗꯨꯅ ꯂꯥꯛꯄꯗꯨꯗ ꯅꯨꯄꯤ ꯑꯗꯨ ꯌꯥꯝꯅ ꯋꯥꯔꯛꯂꯝꯃꯤ꯫ ꯅꯣꯡꯃꯗꯤ ꯍꯩꯁꯤꯡꯕꯤ ꯅꯨꯄꯤ ꯑꯗꯨꯅ ꯃꯥꯒꯤ ꯅꯨꯄꯥ ꯑꯄꯪꯕ ꯑꯗꯨꯗ ꯑꯁꯨꯝꯅ ꯍꯥꯏꯔꯛꯏ, "ꯑꯣ, ꯇꯥꯔꯤꯕ꯭ꯔꯣ ꯅꯨꯄꯥ? ꯑꯩꯈꯣꯏꯁꯦ ꯁꯨꯃꯥꯏꯅ ꯁꯨꯝ ꯂꯩꯔꯕꯗꯤ ꯌꯥꯔꯔꯣꯏ꯫ ꯑꯣ, ꯉꯁꯤꯗꯤꯅꯦ, ꯀꯩꯊꯦꯜꯗ ꯆꯠꯂꯒ ꯄꯣꯠꯆꯩ ꯈꯔ ꯌꯣꯜꯂꯨꯆꯣ꯫" ꯑꯁꯤ ꯍꯥꯏꯔꯒ ꯅꯨꯄꯤ ꯑꯗꯨꯅ ꯂꯦꯡꯕꯥꯟꯗ ꯌꯥꯅꯕ ꯆꯐꯨ ꯑꯅꯤꯈꯛ ꯃꯈꯜ ꯃꯈꯜꯒꯤ ꯏꯟꯁꯥꯡ ꯅꯥꯄꯤ ꯑꯃꯗꯤ ꯑꯆꯥ ꯑꯊꯛ ꯃꯌꯥꯝ ꯍꯥꯞꯇꯨꯅ ꯀꯩꯊꯦꯜꯗ ꯄꯨꯔꯒ ꯌꯣꯜꯂꯨꯆꯣ ꯍꯥꯏꯗꯨꯅ ꯃꯥꯒꯤ ꯅꯨꯄꯥ ꯑꯄꯪꯕ ꯑꯗꯨꯗ ꯍꯥꯏꯔꯝꯃꯤ꯫ ꯌꯨꯝꯗ ꯅꯍꯥꯟ ꯃꯈꯩ ꯊꯕꯛ ꯁꯨꯛꯁꯨ ꯁꯨꯗꯅ ꯂꯩꯔꯝꯕ ꯃꯥꯒꯤ ꯅꯨꯄꯥꯅ ꯑꯍꯥꯟꯕ ꯑꯣꯏꯅ ꯊꯕꯛ ꯁꯨꯕ ꯆꯠꯈꯤꯕꯗ ꯅꯨꯄꯤ ꯑꯗꯨ ꯋꯥꯈꯜ ꯌꯥꯝꯅ ꯅꯨꯡꯉꯥꯏꯖꯔꯝꯃꯤ꯫ ꯅꯨꯄꯥ ꯑꯗꯨꯁꯨ "ꯍꯣꯏ, ꯍꯣꯏ, ꯂꯣꯏꯅ ꯍꯦꯛ ꯌꯣꯟꯊꯣꯛꯂꯒ ꯂꯣꯏꯔꯦꯗꯅ, ꯁꯤꯕꯨ ꯀꯌꯥꯝ ꯋꯥꯕ ꯊꯕꯛꯅꯣ" ꯍꯥꯏꯔꯝꯂꯒ ꯆꯠꯈꯤꯔꯝꯃꯤ꯫ ꯕꯤꯡꯅꯝꯅ ꯆꯠꯈ꯭ꯔꯕꯗ ꯃꯥꯒꯤ ꯅꯨꯄꯤꯗꯨ ꯌꯥꯝꯅ ꯍꯔꯥꯎꯖꯔꯦ꯫ ꯃꯍꯥꯛ ꯈꯔꯗꯤ ꯀꯣꯝꯖꯔꯅꯤ ꯍꯥꯏꯅ ꯈꯟꯖꯔꯝꯃꯤ꯫ ꯑꯁꯨꯝ ꯇꯧꯅ ꯑꯄꯪꯕ ꯕꯤꯡꯅꯝ ꯑꯗꯨ ꯀꯩꯊꯦꯜꯂꯣꯝꯗ ꯁꯥꯡꯂꯕ ꯎꯃꯪꯒꯤ ꯂꯝꯕꯤ ꯐꯥꯎꯗꯨꯅ ꯄ꯭ꯔꯞ ꯄ꯭ꯔꯞ ꯂꯥꯛꯂꯝꯃꯤ꯫ ꯂꯝꯕꯤꯅꯒ ꯁꯥꯡꯕꯒ ꯅꯨꯡꯁꯥꯅꯒ ꯁꯥꯕꯒ ꯕꯤꯡꯅꯝ ꯑꯗꯨ ꯋꯥꯕꯅ ꯈꯝ ꯊꯦꯡꯂꯝꯃꯤ꯫ ꯄꯣꯠꯂꯨꯝ ꯄꯨꯔꯤꯕ ꯌꯦꯠ ꯊꯪꯕ ꯂꯦꯡꯕꯥꯜ ꯑꯗꯨꯁꯨ ꯌꯥꯝꯅ ꯆꯣꯛꯊꯔꯝꯃꯤ꯫ ꯄꯣꯠꯂꯨꯝ ꯄꯨꯕꯗ ꯋꯥꯔꯕ ꯌꯦꯠ ꯊꯪꯕ ꯂꯦꯡꯕꯥꯜ ꯑꯗꯨ ꯑꯣꯏꯔꯣꯝꯗ ꯑꯣꯟꯊꯣꯛꯂꯒꯗꯤ ꯋꯥꯔꯔꯣꯏ ꯍꯥꯏꯗꯨꯅ ꯕꯤꯡꯅꯝꯅ ꯌꯦꯠꯀ ꯑꯣꯏꯒ ꯑꯣꯟꯅꯒꯦ ꯍꯥꯏꯗꯨꯅ ꯃꯁꯥ ꯑꯗꯨ ꯃꯅꯤꯡ ꯃꯃꯥꯡ ꯁꯠ ꯍꯦꯛ ꯂꯩꯊꯣꯛꯂꯝꯃꯤ꯫ ꯃꯍꯥꯛꯀꯤ ꯋꯥꯈꯜꯗꯗꯤ ꯌꯦꯠꯀ ꯑꯣꯏꯒ ꯑꯣꯟꯊꯣꯛꯅꯔꯒꯗꯤ ꯃꯍꯥꯛꯀꯤ ꯑꯋꯥꯕ ꯑꯗꯨ ꯀꯣꯛꯀꯅꯤ ꯍꯥꯏꯗꯨꯅ ꯈꯜꯂꯝꯃꯤ꯫ ꯑꯁꯨꯝꯅ ꯕꯤꯡꯅꯝ ꯑꯗꯨ ꯀꯩꯊꯦꯜꯂꯣꯝꯗ ꯆꯠꯂꯤꯕꯅꯤ ꯍꯥꯏꯗꯨꯅ ꯉꯁꯥꯏ ꯃꯍꯥꯛꯅ ꯂꯥꯛꯈꯤꯕ ꯂꯝꯕꯤ ꯑꯗꯨꯗ ꯍꯟꯗꯨꯅ ꯑꯃꯨꯛ ꯆꯠꯈꯤꯔꯝꯃꯤ꯫ ꯀꯩꯊꯦꯜ ꯆꯠꯈꯤꯕ ꯃꯥꯒꯤ ꯅꯨꯄꯥ ꯑꯗꯨ ꯍꯜꯂꯛꯂꯕ ꯖꯥꯠꯂ ꯈꯜꯂꯗꯨꯅ ꯃꯥꯒꯤ ꯅꯨꯄꯤꯅ ꯅꯨꯄꯥ ꯑꯗꯨꯕꯨ ꯉꯥꯏꯗꯨꯅ ꯂꯩꯔꯝꯃꯤ꯫ ꯈꯔ ꯆꯠꯂꯒ ꯅꯨꯃꯤꯠ ꯇꯥꯁꯤꯜꯂꯛꯄꯗ ꯕꯤꯡꯅꯝꯗꯨ, "ꯏꯍꯦ, ꯉꯁꯤꯗꯤ ꯊꯦꯡꯗꯣꯛꯈ꯭ꯔꯦ, ꯃꯤꯒꯤ ꯌꯨꯝ ꯑꯃꯗ ꯍꯦꯛꯇ ꯊꯨꯡꯂꯒꯦ, ꯑꯗꯨꯒ ꯅꯨꯃꯤꯠꯇꯨꯃ ꯂꯦꯛꯂꯒꯦ" ꯍꯥꯏꯗꯨꯅ ꯈꯜꯂꯝꯃꯤ꯫ ꯃꯍꯥꯛꯀꯤ ꯅꯨꯄꯤꯗꯨ ꯎꯕꯗ ꯑꯇꯣꯞꯄ ꯅꯨꯄꯤ ꯑꯣꯏꯅ ꯈꯜꯂꯝꯃꯤ꯫ "ꯉꯁꯤꯒꯤ ꯅꯨꯃꯤꯠꯁꯤꯃꯗꯤ ꯏꯆꯟ, ꯅꯈꯣꯏꯒꯤ ꯌꯨꯝ ꯑꯁꯤꯗ ꯑꯍꯤꯡ ꯂꯦꯛꯆꯈꯤꯒꯦ" ꯍꯥꯏꯅ ꯕꯤꯡꯅꯝꯅ ꯍꯥꯏꯔꯝꯃꯤ꯫ ꯃꯍꯥꯛꯀꯤ ꯅꯨꯄꯤꯅ ꯃꯁꯥꯃꯛꯀꯤ ꯌꯨꯝꯗ ꯑꯃꯨꯛꯇ ꯂꯦꯛꯆꯒꯦ ꯍꯥꯏꯕꯗ ꯃꯍꯥꯛ ꯑꯁꯤ ꯃꯥꯒꯤ ꯅꯨꯄꯤꯅꯤ ꯍꯥꯏꯕ ꯈꯪꯂꯝꯗꯕ ꯇꯥꯔꯦ꯫ ꯑꯗꯨꯅ ꯀꯔꯤꯒꯨꯝꯕ ꯊꯥꯗꯣꯛꯈꯤꯕ ꯊꯣꯛꯂꯕꯗꯤ ꯂꯝꯃꯥꯡꯅꯗꯨꯅ ꯑꯃꯨꯛ ꯃꯥꯡꯕ ꯇꯥꯔꯦ ꯈꯜꯂꯗꯨꯅ ꯅꯨꯄꯤ ꯑꯗꯨꯅ ꯕꯤꯡꯅꯝ ꯑꯗꯨꯗ "ꯂꯦꯛꯈ꯭ꯔꯣ, ꯂꯦꯛꯈ꯭ꯔꯣ" ꯍꯥꯏꯗꯨꯅ ꯍꯔꯥꯎ ꯍꯔꯥꯎꯅ ꯌꯨꯝꯗꯨꯗ ꯀꯧꯁꯤꯜꯂꯝꯃꯤ꯫ ꯌꯨꯝꯗꯨꯗ ꯂꯦꯛꯀꯦ ꯍꯥꯏꯗꯨꯅ ꯍꯥꯏꯔꯨꯔꯤꯕ ꯅꯨꯄꯤ ꯑꯁꯤ ꯃꯍꯥꯛꯀꯤ ꯅꯨꯄꯤꯅꯤ ꯍꯥꯏꯕꯗꯨ ꯕꯤꯡꯃꯟꯗꯤ ꯄꯪꯃꯟꯈꯤꯕꯅ ꯈꯪꯂꯝꯗꯦ꯫ ꯃꯥꯒꯤ ꯅꯨꯄꯤ ꯑꯗꯨꯅ "ꯂꯥꯛꯑꯣ, ꯂꯥꯛꯑꯣ, ꯂꯦꯛꯈ꯭ꯔꯣ" ꯍꯥꯏꯔꯒ ꯏꯃꯨꯡꯗ ꯀꯧꯁꯤꯜꯂꯝꯃꯤ꯫ ꯑꯗꯨꯒ ꯑꯁꯨꯝꯅ ꯈꯜꯍꯧꯔꯝꯃꯤ, "ꯌꯦꯡꯉꯣ, ꯌꯦꯡꯉꯣ, ꯃꯁꯤꯅ ꯇꯧꯔꯤꯁꯦ꯫ ꯑꯣꯟꯊꯣꯛꯄ ꯅꯨꯄꯥꯅꯤꯗꯀꯣ ꯅꯪꯁꯦ꯫ ꯃꯥꯒꯤ ꯅꯨꯄꯤ ꯑꯣꯏꯔꯤꯕ ꯑꯩ ꯐꯥꯎꯕ ꯑꯃꯝꯕꯁꯤꯗ ꯃꯁꯛ ꯈꯪꯗꯦꯅꯦ ꯃꯁꯦ꯫" ꯑꯍꯤꯡꯗꯨꯃ ꯅꯨꯄꯤ ꯑꯗꯨꯅ ꯆꯥꯛ ꯏꯁꯤꯡ ꯄꯤꯖ ꯄꯤꯊꯛ ꯇꯧꯗꯨꯅ ꯅꯨꯡꯉꯥꯏꯅ ꯄꯣꯊꯥꯍꯜꯂꯝꯃꯤ꯫ ꯃꯇꯝꯗꯨ ꯐꯥꯎꯕ ꯕꯤꯡꯅꯝꯗꯤ ꯀꯔꯤꯃꯠꯇ ꯍꯦꯛ ꯈꯪꯂꯝꯗꯦ꯫ ꯃꯥꯒꯤ ꯅꯨꯄꯤꯅ ꯆꯪꯂꯛꯂꯒ ꯃꯇꯣꯝꯇ ꯁꯨꯝꯅ ꯈꯟꯖꯔꯝꯃꯤ, "ꯅꯨꯄꯥ ꯅꯪꯁꯦ ꯑꯉꯛꯄ ꯃꯤꯅꯤꯀꯣ ꯅꯪꯁꯦ꯫ ꯃꯥꯒꯤ ꯅꯨꯄꯤ ꯑꯩ ꯐꯥꯎꯕ ꯍꯦꯛ ꯃꯨꯟꯅ ꯈꯪꯗꯦꯗ ꯅꯪꯁꯦ꯫ ꯌꯦꯡꯉꯨꯅꯦ ꯁꯤꯕꯣ, ꯉꯁꯥꯏꯗꯒꯤ ꯑꯩꯅ ꯃꯉꯣꯟꯗ ꯆꯥꯛ ꯄꯤꯖꯔꯤꯕꯁꯦ ꯑꯩꯉꯣꯟꯗ ꯍꯟꯅ ꯐꯥꯎꯕ ꯌꯦꯡꯄꯣꯠꯇꯦꯕ꯫ ꯃꯥꯒꯤ ꯅꯨꯄꯤꯅꯤ ꯍꯥꯏꯕꯁꯦ ꯁꯨꯛꯈꯪ ꯍꯦꯛ ꯈꯪꯗꯕ꯫ ꯃꯁꯤꯒꯤ ꯅꯨꯄꯥꯁꯤ ꯄꯨꯔꯥ ꯆꯝꯐꯨꯠꯅꯤ꯫" ꯎꯄꯥꯏ ꯂꯩꯇ꯭ꯔꯗꯨꯅ ꯅꯨꯄꯤ ꯑꯗꯨ ꯃꯥꯒꯤ ꯅꯨꯄꯥ ꯕꯤꯡꯅꯝꯗ ꯃꯨꯟꯅ ꯌꯦꯡꯗꯨꯅ ꯂꯩꯔꯝꯃꯤ꯫ ꯃꯊꯪꯒꯤ ꯅꯣꯡꯉꯥꯟꯕꯗ ꯕꯤꯡꯅꯝꯗꯨ ꯃꯍꯥꯛ ꯀꯩꯊꯦꯜ ꯅꯪꯍꯧꯔꯔꯣꯏ ꯃꯇꯥꯒꯨꯝ ꯌꯨꯝꯗꯨꯗꯒꯤ ꯐꯤꯡꯅ ꯊꯣꯔꯛꯂꯝꯃꯤ꯫ ꯃꯥꯒꯤ ꯅꯨꯄꯥꯒꯤ ꯑꯄꯪꯕ ꯃꯇꯧꯗꯨ ꯎꯕꯗ ꯅꯨꯄꯤ ꯑꯗꯨ ꯈꯥꯡꯕ ꯉꯝꯕꯒꯤ ꯄꯥꯡꯒꯜ ꯂꯣꯏꯈꯤꯔꯝꯃꯤ꯫ ꯁꯥꯎꯅꯤꯡꯃꯟꯗꯨꯅ ꯅꯨꯄꯤ ꯑꯗꯨꯅ ꯑꯁꯨꯝꯅ ꯍꯦꯛ ꯆꯩꯔꯛꯄ ꯑꯣꯏꯔꯦ꯫ "ꯍꯦ ꯑꯄꯪ, ꯍꯦ ꯆꯝꯐꯨꯠ, ꯅꯪꯉꯣꯟꯗꯅꯤꯅꯦ ꯑꯩꯅ ꯍꯥꯏꯔꯤꯁꯦ꯫ ꯅꯪꯕꯨ ꯀꯔꯤ ꯅꯨꯄꯥꯅꯣꯕ, ꯍꯥ? ꯀꯔꯤ ꯅꯨꯄꯥꯅꯣꯕ? ꯍꯣ, ꯑꯩꯁꯦ ꯅꯪꯒꯤ ꯅꯨꯄꯤꯅꯦꯕ, ꯅꯪꯒꯤ ꯅꯨꯄꯤ꯫" ꯃꯁꯛꯁꯨ ꯁꯨꯈꯪ ꯈꯪꯗꯕ ꯅꯨꯄꯤ ꯑꯃꯅ ꯃꯉꯣꯟꯗ ꯃꯥꯒꯤ ꯅꯨꯄꯤꯅꯤ ꯍꯥꯏꯔꯛꯄꯗꯨꯗ ꯕꯤꯡꯅꯝꯗꯨ ꯌꯥꯝꯅ ꯁꯥꯎꯅꯤꯡꯂꯝꯃꯤ꯫ ꯃꯁꯛꯁꯨ ꯈꯪꯗꯕ ꯅꯨꯄꯤ ꯑꯁꯤꯅ ꯃꯥꯒꯤ ꯅꯨꯄꯤꯅꯤ ꯍꯥꯏꯕ ꯌꯥꯕ꯭ꯔꯥ? ꯏꯀꯥꯏ ꯈꯪꯗꯕꯤ ꯅꯪ, ꯏꯀꯥꯏꯕ ꯈꯪꯃꯟꯗꯦ ꯍꯥꯏꯗꯨꯅ ꯀꯟꯅ ꯆꯩꯔꯝꯃꯤ꯫ ꯃꯗꯨꯗꯒꯤ ꯃꯥꯒꯤ ꯅꯨꯄꯤꯗꯨ ꯕꯤꯡꯅꯝꯒꯤ ꯃꯅꯥꯛꯇ ꯆꯪꯁꯤꯜꯂꯛꯂꯒ ꯑꯁꯨꯝꯅ ꯍꯥꯏꯔꯛꯏ, "ꯅꯪꯅꯅꯦ, ꯉꯔꯥꯡ ꯀꯩꯊꯦꯜ ꯆꯠꯈꯤꯕꯗ ꯂꯝꯕꯤꯗ ꯀꯔꯤꯅꯣꯃ ꯁꯣꯏꯗꯅ ꯇꯧꯔꯝꯂꯅꯤ꯫ ꯂꯝꯕꯤꯗꯣ ꯌꯦꯠꯀ ꯑꯣꯏꯒ ꯁꯣꯏꯗꯅ ꯑꯣꯟꯅꯔꯝꯂꯒꯅꯤ꯫ ꯅꯁꯥꯃꯛꯀꯤ ꯅꯌꯨꯝ ꯐꯥꯎꯕ ꯂꯝꯕꯤ ꯈꯪꯗꯕꯅꯤꯀꯣ ꯅꯪꯁꯦ꯫ ꯐꯔꯦ, ꯐꯔꯦ, ꯅꯪꯅ ꯀꯔꯝ ꯇꯧꯅ ꯌꯦꯠꯀ ꯑꯣꯏꯒ ꯑꯣꯟꯅꯈꯤꯒꯦ ꯍꯥꯏꯕꯗꯣ ꯑꯩꯉꯣꯟꯗ ꯑꯃꯨꯛꯇ ꯎꯠꯂꯣ꯫" ꯃꯗꯨꯗꯒꯤ ꯉꯔꯥꯡꯒꯤ ꯂꯝꯕꯤ ꯑꯗꯨꯗ ꯕꯤꯡꯅꯝ ꯑꯃꯗꯤ ꯃꯥꯒꯤ ꯅꯨꯄꯤꯗꯨ ꯂꯥꯛꯂꯝꯃꯤ꯫ ꯃꯥꯒꯤ ꯅꯨꯄꯤꯅ ꯕꯤꯡꯅꯝꯗ ꯑꯁꯨꯝꯅ ꯍꯥꯏꯔꯛꯏ, "ꯀꯗꯥꯏ, ꯀꯗꯥꯏ? ꯉꯔꯥꯡ ꯅꯪꯅ ꯌꯦꯠꯀ ꯑꯣꯏꯒ ꯑꯣꯟꯊꯣꯛꯅꯕꯗꯣ ꯑꯩꯒꯤ ꯃꯥꯡꯁꯤꯗ ꯑꯃꯨꯛꯇ ꯑꯣꯟꯊꯣꯛꯅꯔꯛꯑꯣ꯫" ꯃꯍꯥꯛꯅ ꯉꯔꯥꯡ ꯇꯧꯈꯤꯕ ꯑꯗꯨꯃꯛ ꯆꯞ ꯆꯥꯅ ꯕꯤꯡꯅꯝꯅ ꯃꯥꯒꯤ ꯅꯨꯄꯤꯒꯤ ꯃꯥꯡꯗ ꯇꯧꯗꯨꯅ ꯎꯠꯂꯝꯃꯤ꯫ ꯃꯗꯨꯗꯒꯤ ꯃꯥꯒꯤ ꯅꯨꯄꯤꯅ ꯑꯁꯨꯝꯅ ꯍꯥꯏꯔꯛꯏ, "ꯐꯔꯦ, ꯐꯔꯦ, ꯑꯗꯨ ꯑꯣꯏꯔꯕꯗꯤ ꯅꯪꯅ ꯀꯩꯊꯦꯜ ꯆꯠꯂꯤꯕ ꯂꯝꯕꯤꯗꯣ ꯑꯗꯨꯗ ꯑꯃꯨꯛ ꯆꯠꯂꯁꯤ꯫" ꯑꯗꯨ ꯍꯥꯏꯗꯨꯅ ꯅꯨꯄꯤꯗꯨꯅ ꯕꯤꯡꯅꯝꯗꯨꯕꯨ ꯄꯨꯗꯨꯅ ꯂꯥꯛꯂꯦ꯫ ꯑꯁꯨꯝ ꯂꯥꯛꯄꯅ ꯃꯈꯣꯏꯒꯤ ꯌꯨꯝ ꯑꯗꯨ ꯑꯃꯨꯛ ꯌꯧꯔꯛꯂꯝꯃꯤ꯫ "ꯐꯔꯦ, ꯍꯧꯖꯤꯛꯇꯤ ꯌꯦꯡꯉꯨ, ꯅꯪꯅ ꯌꯧꯔꯛꯂꯤꯕ ꯌꯨꯝ ꯑꯁꯤ ꯅꯁꯥꯒꯤ ꯌꯨꯝꯅꯤ ꯍꯥꯏꯕ ꯅꯪ ꯌꯥꯔꯕ꯭ꯔꯣ?" ꯃꯇꯝ ꯑꯗꯨꯗ ꯕꯤꯡꯅꯝꯅ ꯌꯨꯝ ꯑꯗꯨ ꯃꯍꯥꯛꯀꯤ ꯌꯨꯝꯅꯤ ꯍꯥꯏꯕ ꯌꯥꯖꯔꯝꯃꯤ꯫ "ꯑꯗꯨ ꯑꯣꯏꯔꯕꯗꯤ ꯑꯩꯁꯦ ꯀꯅꯥꯅꯣ? ꯑꯩꯁꯦ ꯅꯪꯒꯤ ꯅꯨꯄꯤ ꯑꯣꯏꯔꯕ ꯅꯠꯇ꯭ꯔꯣ?" ꯍꯥꯏꯅ ꯅꯨꯄꯤ ꯑꯗꯨꯅ ꯕꯤꯡꯅꯝꯗ ꯍꯪꯖꯩ꯫ ꯃꯃꯩꯊꯪꯗ ꯅꯨꯄꯤ ꯑꯗꯨ ꯀꯅꯥꯁꯨ ꯑꯣꯏꯔꯝꯗ꯭ꯔꯦ, ꯃꯥꯒꯤ ꯅꯨꯄꯤ ꯑꯣꯏꯔꯝꯕꯗꯨꯗ ꯕꯤꯡꯅꯝꯗꯨ ꯌꯥꯝꯅ ꯍꯔꯥꯎꯖꯔꯝꯃꯤ꯫